ꯉꯝꯃꯔꯣꯏ ꯁꯤꯗꯩꯗꯤ꯫ ꯉꯝꯃꯔꯣꯏ꯫ ꯉꯥꯏꯈꯣ, ꯃꯤ ꯍꯥꯏꯁꯦ ꯑꯝꯇ ꯇꯥꯈꯣ꯫ ꯀꯩꯅꯣ ꯅꯪꯁꯦ? ꯑꯁ, ꯅꯪ ꯋꯥꯈꯜ ꯇꯥꯗꯦ ꯁꯤꯗ꯫ ꯑꯩꯅ ꯍꯥꯏꯁꯦ ꯅꯪ ꯑꯝꯇ ꯇꯥꯈꯣ ꯍꯥꯏꯕ ꯅꯪ꯫ ꯑꯩꯗꯤ ꯉꯝꯃꯔꯣꯏ ꯍꯥꯏꯁꯤꯅꯤ꯫ ꯀꯔꯤꯒꯤꯅꯣꯕ ꯅꯪ ꯉꯝꯃꯣꯏꯁꯦ? ꯉꯝꯃꯔꯣꯏ꯫ ꯑꯁ, ꯅꯪꯁꯤꯗꯤꯅꯦ, ꯅꯪ ꯑꯄꯥꯝꯕꯅꯤꯅꯦ ꯇꯧꯍꯟꯗꯣꯏꯁꯦ꯫ ꯅꯅꯤꯡ ꯑꯗꯨꯝ ꯇꯝꯍꯜꯂꯤꯗꯅ꯫ ꯍꯥ? ꯅꯪ ꯀꯔꯤ ꯋꯥꯠꯍꯟꯒꯦ? ꯑꯉꯥꯡꯗꯣ ꯈꯔ ꯌꯥꯝ ꯄꯣꯛꯁꯦꯕ꯫ ꯑꯩꯈꯣꯏ ꯃꯩꯇꯩ ꯃꯁꯤꯡꯁꯦ ꯌꯥꯝ ꯋꯥꯠꯂꯦꯕ ꯅꯪꯕꯨ꯫ ꯑꯗꯨ ꯑꯣꯏꯔꯁꯨ ꯑꯉꯥꯡ ꯄꯣꯛꯄꯗꯨꯗꯤ ꯉꯝꯃꯔꯣꯏ ꯍꯥꯏꯁꯤꯅꯦ ꯑꯩꯗꯤ꯫ ꯑꯁ, ꯂꯥꯏꯖꯥ, ꯑꯃꯥꯏꯅ ꯇꯧꯁꯟꯅꯅꯨꯗ ꯅꯪꯕꯣ꯫ ꯀꯩꯗꯧꯕꯩꯅꯣꯕ? ꯃꯤꯁꯨ ꯂꯣꯏ ꯄꯣꯛꯅꯔꯤ ꯉꯥꯛꯇꯅꯤ꯫ ꯉꯝꯃꯔꯣꯏ, ꯉꯝꯃꯔꯣꯏ꯫ ꯌꯦꯡꯉꯨꯅꯦ, ꯌꯦꯡꯉꯣꯕ, ꯑꯩ ꯍꯥꯏꯁꯦ ꯌꯦꯡꯉꯣꯕ꯫ ꯌꯦꯡꯉꯣ, ꯑꯩꯉꯣꯟꯗ ꯑꯝꯇ ꯌꯦꯡꯉꯣ ꯍꯥꯏꯕꯅꯦ꯫ ꯑꯩ ꯍꯥꯏꯔ ꯈꯔ ꯊꯦꯡꯅ ꯌꯨꯝ ꯄꯥꯜꯂꯨꯔꯦ꯫ ꯅꯪꯅ ꯈꯤꯇꯪ ꯑꯉꯥꯡ ꯑꯣꯏꯕꯩ ꯋꯥꯅꯤ꯫ ꯊꯦꯡꯅ ꯌꯨꯝ ꯄꯥꯜꯂꯨꯕꯩ ꯃꯊꯛꯁꯤꯗ ꯑꯃꯨꯛ ꯑꯩꯈꯣꯏꯅ ꯑꯉꯥꯡ ꯄꯣꯛꯄ ꯉꯝꯃꯔꯣꯏ ꯍꯥꯏꯔꯗꯤ, ꯑꯩꯈꯣꯏ ꯑꯅꯤꯃꯛꯁꯦ ꯀꯅꯥ ꯁꯤꯜꯂ ꯊꯝꯃꯝ ꯇꯥꯏ? ꯑꯗꯨ ꯑꯣꯏꯔꯁꯨ ꯑꯩꯗꯤ ꯉꯝꯃꯔꯣꯏ꯫ ꯅꯪꯅ ꯌꯥꯝ ꯄꯣꯛꯅꯤꯡꯉꯒꯅꯦ, ꯅꯨꯄꯤ ꯑꯃ ꯊꯤꯖꯧ꯫ ꯑꯣ, ꯑꯁ! ꯑꯗꯨ ꯑꯩꯅꯦ, ꯑꯅꯤꯒ ꯊꯤꯕ ꯉꯝꯃꯣꯏ꯫ ꯈꯔ ꯌꯥꯝ ꯄꯣꯛꯇꯧꯅꯦ ꯍꯥꯏꯁꯤꯗꯤ꯫ ꯑꯃ ꯄꯣꯛꯄꯐꯥꯎꯗ ꯀꯤꯔꯀꯥꯟꯁꯤꯗ ꯃꯌꯥꯝ ꯄꯣꯛꯁꯤ꯫ ꯉꯝꯃꯣꯏ ꯍꯥꯏꯁꯤꯅꯤ ꯑꯩꯗꯤ꯫ ꯅꯪ ꯑꯝꯇ ꯋꯥꯈꯜ ꯇꯥꯎ꯫ ꯌꯥꯔꯦ, ꯌꯥꯔꯦ, ꯌꯥꯔꯦ꯫ ꯑꯩꯈꯣꯏ ꯃꯩꯇꯩ ꯃꯁꯤꯡꯁꯤ ꯌꯥꯝ ꯋꯥꯠꯂꯦ ꯍꯥꯏꯕꯅꯤ꯫ ꯌꯦꯡꯉꯨꯅꯦ, ꯃꯌꯨꯝ ꯄꯥꯟꯗꯅ ꯂꯩꯔꯤꯕ ꯄꯥꯈꯪ ꯑꯔꯤꯕ ꯃꯌꯥꯝ, ꯃꯌꯨꯝ ꯄꯥꯟꯗꯅ ꯂꯩꯔꯤꯕꯤ ꯃꯌꯥꯝ ꯑꯃ ꯂꯩꯔꯤꯕ ꯃꯌꯥꯝꯁꯤ ꯌꯦꯡꯉꯣꯕ꯫ ꯁꯤꯗꯗꯤ ꯀꯃꯥꯏꯅ ꯃꯩꯇꯩꯁꯤ ꯃꯁꯤꯡ ꯍꯟꯊꯔꯛꯑꯣꯏꯗꯣꯏꯅꯣꯕ? ꯑꯗꯨ ꯑꯣꯏꯔꯁꯨ ꯑꯩꯗꯤ ꯉꯝꯃꯔꯣꯏꯕ꯫ ꯅꯪꯅ ꯌꯥꯝ ꯄꯣꯛꯅꯤꯡꯉꯒꯅꯅꯦ, ꯅꯨꯄꯤ ꯑꯃ ꯑꯗꯨꯝ ꯊꯤꯕꯤꯔꯣ꯫ ꯑꯣ, ꯑꯩꯒꯤ ꯈꯟꯗ꯭ꯔꯁꯨꯅꯦ, ꯅꯪꯁꯦ ꯂꯩꯕꯥꯛꯀꯤ ꯈꯤꯇꯗꯤ ꯈꯟꯁꯤ, ꯑꯩꯈꯣꯏ ꯃꯩꯇꯩꯒꯤ ꯈꯤꯇꯗꯤ ꯈꯟꯁꯤ꯫ ꯈꯤꯇ ꯌꯥꯝ ꯄꯣꯛꯁꯦꯕ ꯅꯪꯕꯨ, ꯀꯩꯗꯧꯔꯒꯦ? ꯑꯗꯨꯗꯤ ꯑꯉꯥꯡ ꯌꯥꯝ ꯄꯣꯛꯑꯗꯤ ꯑꯩꯒꯤ ꯀꯩ ꯂꯩꯕꯤꯗꯣꯏꯕ? ꯅꯪꯅꯅꯦ ꯍꯥꯏꯕ ꯉꯥꯛꯇꯅꯦ ꯑꯩꯅ ꯇꯧꯗꯣꯏꯁꯦ꯫ ꯑꯦꯔꯣꯄ꯭ꯂꯦꯟ ꯂꯩꯌꯨ ꯂꯩꯔꯅꯤ, ꯖꯍꯥꯖ ꯂꯩꯌꯨ ꯂꯩꯔꯅꯤ꯫ ꯅꯪꯅ ꯇꯧ ꯍꯥꯏꯕꯗꯣ ꯑꯩ ꯂꯣꯏ ꯇꯧꯗꯣꯏꯅꯦ꯫ ꯐꯔꯦ, ꯐꯔꯦ, ꯑꯗꯨꯗꯤꯅꯦ ꯑꯩꯒꯤꯅꯦ ꯁꯅꯥꯒꯤ ꯂꯤꯛ ꯑꯆꯧꯕ, ꯐꯖꯕ ꯑꯃ ꯁꯥꯕꯤ ꯇꯥꯕ꯫ ꯅꯪ ꯑꯩꯒꯤ ꯑꯁꯦꯡꯕ ꯏꯔꯟ ꯍꯥꯏꯕꯁꯦ ꯁꯅꯥꯗꯨ ꯅꯠꯇꯦ, ꯂꯨꯄꯥꯗꯨ ꯅꯠꯇꯦ, ꯈꯪꯉꯕ꯭ꯔꯥ? ꯑꯩꯈꯣꯏ ꯑꯅꯤꯅ ꯅꯨꯡꯁꯤ ꯅꯨꯡꯁꯤꯕ ꯏꯆꯥ ꯃꯌꯥꯝ ꯃꯊꯪ ꯃꯊꯪ ꯄꯣꯛꯑꯦꯗꯅ, ꯃꯗꯨꯕꯨ ꯃꯣꯏꯕꯨ ꯃꯤ ꯑꯣꯏꯅꯅꯕ ꯁꯦꯝꯕꯤꯕ, ꯃꯗꯨꯅꯤ ꯑꯩꯈꯣꯏꯒꯤ ꯑꯁꯦꯡꯕ ꯏꯔꯟ ꯍꯥꯏꯔꯤꯁꯦ꯫ ꯏꯔꯟ ꯃꯥꯡꯈꯤꯕꯒꯤꯅꯦ ꯑꯩꯈꯣꯏꯅ ꯍꯧꯖꯤꯛ ꯇꯧꯔꯤꯁꯦ꯫ ꯋꯥꯈꯜ ꯇꯥꯔꯕ꯭ꯔꯥ? ꯑꯗꯨ ꯑꯣꯏꯁꯨ ꯑꯩꯗꯤ ꯁꯅꯥꯁꯨ ꯁꯤꯅꯤꯡꯉꯤ꯫ ꯂꯥꯛꯑꯣ, ꯗꯥꯛꯇꯔ ꯆꯠꯁꯤ ꯂꯥꯛꯑꯣ꯫ ꯁꯤ, ꯗꯥꯛꯇꯔ ꯆꯠꯁꯤ ꯂꯥꯛꯑꯣꯕ꯫ ꯌꯨꯝ ꯄꯥꯟꯖꯔꯔꯣꯏꯅ ꯂꯩꯖꯔꯨꯔꯕ ꯑꯩ, ꯌꯨꯝꯒꯤ ꯑꯍꯜ ꯂꯃꯟ, ꯇꯤꯟꯅꯕ ꯃꯔꯨꯞ ꯃꯄꯥꯡ, ꯀꯩꯔꯣꯏ ꯂꯩꯀꯥꯏ, ꯃꯈꯣꯏ ꯃꯌꯥꯝꯅ ꯍꯥꯏꯃꯟꯕꯗꯒꯤ ꯌꯨꯝꯗꯤ ꯄꯥꯜꯂꯨꯔꯦ꯫ ꯑꯗꯨꯕꯨ ꯍꯧꯖꯤꯛ ꯐꯥꯎꯕ ꯏꯃꯤꯠꯇ ꯏꯆꯥ ꯎꯕꯗꯤ ꯉꯝꯗ꯭ꯔꯤ꯫ ꯈꯣꯏꯔꯝꯕ ꯌꯥꯕ ꯂꯥꯏꯁꯨ ꯈꯣꯏꯔꯝꯈ꯭ꯔꯦ꯫ ꯑꯐꯕ ꯗꯣꯛꯇꯔ ꯀꯌꯥꯁꯨ ꯇꯥꯟꯅꯔꯨꯔꯦ꯫ ꯃꯥꯏꯗꯤ ꯄꯥꯛꯇ꯭ꯔꯤ꯫ ꯍꯟꯗꯛ ꯃꯄꯣꯛꯁꯤꯃꯗꯤ ꯌꯨꯝ ꯄꯥꯜꯂꯨꯕꯒꯤ ꯑꯁꯦꯡꯕ ꯃꯍꯥꯎ ꯈꯪꯗꯅ, ꯑꯩꯒꯤ ꯑꯣꯏꯕ ꯏꯔꯜ ꯑꯁꯦꯡꯕꯗꯨ ꯎꯕ ꯐꯪꯗꯅ ꯇꯣꯛꯂꯒꯗ꯭ꯔꯥ? ꯃꯇꯝ ꯆꯥꯗꯅ ꯊꯦꯡꯅ ꯌꯨꯝ ꯄꯥꯜꯂꯨꯕ ꯑꯩꯁꯦ ꯀꯌꯥꯗ ꯄꯪꯈ꯭ꯔꯦ꯫ ꯄꯣꯛꯄꯤꯕ ꯏꯃꯥ, ꯏꯄꯥꯒꯤ ꯄꯅꯥꯎ ꯁꯤꯡꯅꯥꯎ ꯀꯪꯂꯩ ꯏꯃꯥꯒꯤ ꯃꯥꯂꯦꯝ ꯂꯩꯃꯥꯏꯗ ꯊꯝꯂꯝꯕ ꯉꯝꯗꯅ ꯑꯩꯁꯤꯕꯨ ꯃꯄꯨ ꯅꯥꯛꯇ ꯍꯟꯕꯗ ꯇꯥꯔꯕ꯭ꯔꯥ? ꯑꯩꯁꯦ ꯄꯥꯡꯗꯕ ꯃꯤ ꯍꯥꯏꯕꯗꯨ ꯑꯣꯏꯔꯦꯗꯀꯣ꯫ ꯀꯞꯄꯕꯣ? ꯀꯩ ꯀꯞꯄꯤꯅꯣ? ꯅꯄꯥ ꯌꯥꯝ ꯃꯥꯟꯗꯤꯌꯦ꯫ ꯀꯩꯗꯧꯔꯒꯦ? ꯑꯩꯁꯦ ꯌꯥꯝ ꯄꯥꯡꯗꯦ, ꯅꯨꯄꯥ ꯊꯣꯛꯇꯦ꯫ ꯑꯩ ꯅꯪꯒꯤ ꯅꯃꯥꯡꯗ ꯅꯪꯒꯤ ꯅꯄꯨꯔꯣꯏꯕ ꯑꯃꯅꯤ ꯍꯥꯏꯅ ꯂꯦꯞꯄꯗ ꯑꯩ ꯂꯦꯞꯄ ꯉꯝꯗꯦ, ꯂꯥꯏꯖꯥ꯫ ꯑꯗꯨ ꯃꯔꯝꯗꯣ ꯀꯩꯒꯤꯅꯣꯕ? ꯉꯁꯤ ꯀꯩꯒꯤꯅꯣ ꯍꯥꯏꯕ? ꯉꯁꯤ ꯐꯥꯎꯕ ꯏꯕꯥꯅꯤꯒꯤ ꯃꯤꯠꯇ ꯏꯆꯥ ꯑꯃ ꯐꯥꯎꯕ ꯎꯕ ꯉꯝꯗꯕꯁꯦ ꯃꯁꯤꯒꯤꯅꯤ꯫ ꯑꯗꯨꯒꯤꯔꯣ? ꯏꯁ, ꯑꯁꯤꯒꯤꯕꯨ꯫ ꯍꯣ, ꯑꯗꯨꯒꯤꯔꯣ? ꯉꯁꯥꯏꯅꯦ, ꯑꯩꯈꯣꯏ ꯏꯃꯥ ꯏꯕꯥꯅꯤ ꯗꯣꯛꯇꯔꯗ ꯆꯠꯂꯨꯏꯗꯅ꯫ ꯑꯗꯣ ꯑꯩꯁꯦ ꯃꯃꯥ ꯑꯣꯏꯗꯣꯔꯦꯕ꯫ ꯍꯥ? ꯑꯁꯦꯡꯕ꯭ꯔꯥ, ꯂꯥꯏꯖꯥ? ꯅꯪ ꯃꯃꯥ ꯑꯣꯏꯗꯣꯔꯕ꯭ꯔꯥ, ꯂꯥꯏꯖꯥ? ꯍꯣꯏ꯫ ꯑꯗꯣ ꯅꯪ ꯑꯩ ꯀꯩ ꯄꯤꯖꯗꯣꯏꯅꯣ? ꯑꯁ! ꯅꯪꯅ ꯆꯥꯅꯤꯡꯕꯗꯣ ꯍꯥꯏꯌꯨꯁꯦ꯫ ꯃꯥꯂꯦꯝꯁꯦ ꯇꯪꯈꯥꯏ ꯑꯃ ꯐꯨꯛꯑꯒ ꯄꯨꯔꯛꯑꯒꯅꯦ, ꯅꯪꯒꯤ ꯆꯥꯅꯤꯡꯕꯗꯣ ꯈꯜꯂ ꯈꯜꯂ ꯆꯥꯒꯦ ꯍꯥꯏꯔꯁꯨ ꯑꯩ ꯑꯗꯨꯝ ꯄꯤꯖꯔꯗꯧꯅꯤ꯫ ꯍꯣꯏꯗ, ꯍꯣꯏꯗ, ꯀꯩꯁꯨ ꯀꯥꯏꯗꯦ꯫ ꯅꯪꯅ ꯄꯤꯖꯕ ꯈꯨꯗꯤꯡꯃꯛ ꯂꯣꯏ ꯆꯥꯔꯗꯣꯏꯅꯤ꯫ ꯑꯗꯣ, ꯑꯩ ꯋꯥ ꯑꯃꯗꯤ ꯍꯥꯏꯒꯦ꯫ ꯍꯥꯏꯌꯨ꯫ ꯗꯥꯅ ꯈꯜꯂꯤꯗꯣ ꯆꯨꯝꯕꯨꯗꯤ ꯌꯥꯝ ꯆꯨꯝꯃꯦꯕꯀꯣ꯫ ꯅꯨꯄꯤ ꯑꯣꯏꯕꯤ ꯑꯩꯈꯣꯏꯒꯤ ꯊꯃꯣꯏꯗꯁꯨ ꯐꯥꯎꯔꯤꯕꯅꯤ꯫ ꯑꯩꯁꯦ ꯁꯨꯡꯁꯣꯏ ꯁꯣꯏꯗꯅ ꯃꯩꯇꯩ ꯄꯣꯛꯄꯤ ꯃꯃꯥ ꯑꯃ ꯑꯣꯏꯒꯦ ꯍꯥꯏꯅ꯫ ꯂꯥꯏꯖꯥ, ꯑꯁ, ꯑꯩ ꯉꯁꯤꯁꯦ ꯁꯥꯊꯤꯅ ꯍꯔꯥꯎꯔꯦ, ꯂꯥꯏꯖꯥ꯫ ꯑꯩ ꯌꯥꯝ ꯍꯔꯥꯎꯋꯦ꯫ ꯑꯩꯅꯦ, ꯑꯩꯒꯤ ꯏꯃꯥꯟꯅꯕ ꯃꯌꯥꯝꯗꯣ, ꯑꯗꯨꯁꯨ ꯑꯩ ꯉꯁꯤ ꯑꯣꯐꯔ ꯇꯧꯗꯣꯏꯅꯤ꯫ ꯅꯪꯅꯦ, ꯅꯪꯒꯤ ꯏꯃꯥꯟꯅꯕꯤ ꯃꯌꯥꯝꯗꯨꯁꯨ ꯀꯧ, ꯑꯩ ꯂꯣꯏ ꯑꯣꯐꯔ ꯇꯧꯒꯦꯕ꯫ ꯑꯁ, ꯌꯥꯔꯦꯕ꯫ ꯅꯪꯒꯤ ꯅꯃꯥꯟꯅꯕꯁꯤꯡꯗꯨꯁꯨ ꯀꯧꯔꯨꯔꯅꯨ, ꯏꯃꯥꯟꯅꯕꯤꯁꯨ ꯀꯧꯔꯔꯣꯏꯁꯤ꯫ ꯑꯗꯨ ꯁꯔꯨꯛꯄꯨꯗꯤꯅꯦ, ꯉꯁꯤꯁꯦ ꯐꯖꯅꯅꯦ, ꯑꯋꯥꯠ ꯑꯄꯥꯁꯤꯡ, ꯍꯧꯖꯤꯛ ꯔꯤꯂꯤꯐ ꯀꯦꯝꯞꯇ ꯂꯩꯔꯤꯕꯁꯤꯡꯁꯤꯒꯤꯅꯦ, ꯑꯋꯥꯠ ꯑꯄꯥꯁꯤꯡ ꯀꯩ ꯀꯩꯅꯣꯗꯣ ꯀꯩꯊꯦꯜ ꯀꯥꯔ ꯂꯩꯔꯨꯔꯦꯗꯅ, ꯑꯗꯨꯒ ꯃꯣꯏꯒꯤ ꯑꯋꯥꯠ ꯑꯄꯥꯁꯤꯡꯗꯣ ꯑꯣꯏꯅ ꯄꯤꯔꯨꯕꯅ ꯐꯠꯇ꯭ꯔꯣ? ꯌꯥꯏ, ꯑꯗꯨꯁꯨ ꯌꯥꯏ꯫ ꯁꯤꯃꯛ ꯆꯠꯂꯒꯅꯦ, ꯔꯤꯂꯤꯐ ꯀꯦꯝꯞꯇ ꯂꯩꯔꯤꯕ ꯑꯋꯥ ꯑꯅꯥ ꯇꯥꯔꯕ ꯃꯌꯥꯝꯗꯣ, ꯑꯗꯩꯗꯨꯗ ꯑꯩꯈꯣꯏ ꯑꯅꯤꯒꯤ ꯂꯩꯖꯕꯁꯨ ꯀꯠꯊꯣꯛꯑꯒ ꯃꯌꯥꯝꯒꯤꯁꯨ ꯄꯦꯜꯍꯟꯕ, ꯑꯩꯈꯣꯏꯕꯨꯁꯨ ꯌꯥꯏꯐ ꯊꯧꯖꯥꯜ ꯅꯤꯖꯕ꯫ ꯃꯗꯨꯅ ꯐꯔꯦ꯫ ꯆꯠꯁꯤ ꯉꯁꯤꯃꯛ꯫ ꯂꯥꯛꯑꯣ꯫